ꯀꯅꯥꯅꯣ ꯈꯣꯡ ꯍꯥꯝꯖꯤꯜꯂꯝꯃꯤꯁꯤꯕꯨ ꯏꯁꯇꯦꯁꯟꯁꯤꯗ? ꯑꯩꯅꯅꯦ, ꯅꯪ ꯀꯩꯗꯧꯒꯦ ꯍꯥꯏꯕꯅꯣ? ꯁꯤꯑꯦꯝꯒꯤ ꯃꯤꯅꯦ ꯑꯩ꯫ ꯑꯣ, ꯁꯤꯑꯦꯝꯒꯤ ꯃꯤ ꯑꯣꯏꯔꯦ꯫ ꯈꯣꯡ ꯍꯥꯝꯃꯝꯃꯦ, ꯑꯩ ꯇꯧꯔꯦ꯫ ꯅꯣꯏ ꯅꯄꯥꯏ ꯂꯩꯁꯤꯜꯂꯁꯦ꯫ ꯍꯟꯗꯛ ꯃꯇꯥꯡꯁꯤꯗ ꯑꯩꯈꯣꯏ ꯃꯌꯥꯝ ꯄꯩꯁꯥ ꯈꯥꯏꯖꯤꯟꯅꯔꯒ ꯑꯦꯜꯕꯝꯂ ꯐꯤꯂꯝꯂ ꯀꯩꯅꯣꯝꯗꯤ ꯄꯨꯊꯣꯛꯁꯤ ꯀꯩꯗꯧꯔꯒꯦ? ꯑꯗꯨ ꯑꯣꯏꯇꯥꯔꯗꯤ ꯇꯥꯟ ꯆꯞ ꯆꯥꯔꯦ, ꯑꯩ ꯍꯦꯔꯣ ꯀꯨꯝꯃꯒꯦ꯫ ꯀꯔꯤꯕ? ꯅꯪꯗꯤ ꯍꯦꯔꯣ ꯀꯨꯝꯕꯗꯤ ꯏꯕꯨꯡꯉꯣ ꯇꯨꯃꯤꯠꯄꯨ ꯌꯦꯡꯉꯔꯣꯏ꯫ ꯆꯠꯂꯣꯍꯦ, ꯀꯥꯏꯗꯩ ꯑꯩꯉꯣꯟꯗ ꯊꯤ ꯊꯤ ꯃꯌꯥꯝꯁꯨ ꯑꯦꯜꯕꯝ ꯊꯤ ꯀꯨꯝꯃꯤ ꯀꯩꯅꯣ, ꯑꯩꯁꯨ ꯀꯨꯝꯅꯤ ꯀꯩꯅꯣ꯫ ꯁꯤ ꯒꯨꯂꯤꯁꯦ ꯆꯥꯒꯗꯕ, ꯅꯪ ꯂꯣꯛ ꯊꯨꯡꯉꯦ ꯍꯥꯏꯗꯣ ꯈꯪꯉꯦꯗꯅ꯫ ꯁꯤ ꯅꯪ ꯂꯣꯛ ꯈꯨꯕ ꯈꯣꯠꯄ ꯂꯣꯏ ꯐꯗꯣꯏꯅꯦꯕ ꯁꯦ꯫ ꯑꯗꯩ ꯅꯪ ꯈꯣꯡ ꯍꯥꯝꯊꯩ ꯍꯥꯏꯗꯨꯔꯅꯦ, ꯁꯤ ꯒꯨꯂꯤꯁꯤ ꯆꯥꯒꯗꯕ꯫ ꯁꯤ ꯒꯨꯂꯤꯁꯤꯅ ꯅꯪ ꯈꯣꯡ ꯍꯥꯝꯊꯕ ꯈꯣꯠꯄ ꯂꯣꯏ ꯐꯒꯅꯤ꯫ ꯑꯌꯨꯛꯀ ꯅꯨꯡꯗꯥꯡꯒ ꯄꯥ ꯆꯥꯒꯗꯕꯀꯣ꯫ ꯁꯤꯗ ꯐꯠꯇ꯭ꯔꯗꯤ ꯈꯪꯗ꯭ꯔꯦꯕꯣ꯫ ꯍꯦ, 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 ꯁꯤꯗꯤ ꯃꯑꯣꯡ ꯑꯃꯅꯤ꯫ ꯂꯥꯎꯍꯦ, ꯂꯥꯎꯍꯦ꯫ ꯍꯦ, ꯍꯦ꯫ ꯂꯥꯎ, ꯂꯥꯎ, ꯆꯦꯜꯂꯣ, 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 ꯆꯦꯜꯂꯣ꯫ ꯂꯥꯎ, ꯂꯥꯎ꯫ ꯍꯦ, ꯑꯁ, ꯑꯩꯉꯣꯟꯗ ꯇꯥꯟꯅꯔꯦ ꯁꯤꯗꯤ꯫ ꯍꯦ, ꯍꯦ, ꯍꯩꯁ, ꯍꯩꯁ, ꯃꯣꯏ ꯂꯩꯀꯥꯏꯁꯤ ꯄꯨꯔꯥ ꯃꯑꯣꯡ ꯑꯃꯅꯤ꯫ ꯅꯨꯄꯤ ꯂꯨꯝ ꯂꯥꯛꯄ꯭ꯔꯕꯨ ꯁꯤꯔꯝꯅꯤꯗ ꯁꯤꯗꯤ꯫ ꯚꯥꯏ, ꯕꯤꯖꯨꯒꯤꯗꯣ ꯑꯩꯅ ꯍꯥꯏꯕꯤꯌꯨ ꯈꯣꯠꯄꯤꯌꯨ ꯍꯥꯏꯕꯗꯣ ꯚꯥꯏ, ꯚꯥꯏ ꯀꯩ ꯍꯥꯏꯔꯒꯦ ꯚꯥꯏ? ꯌꯥꯔꯝꯅꯤꯕꯣ꯫ ꯑꯁꯦꯡꯕꯩꯔꯣ ꯚꯥꯏ? ꯑꯁ, ꯑꯩ ꯊꯤ ꯍꯔꯥꯎꯋꯦ ꯚꯥꯏ꯫ ꯅꯪ ꯆꯥꯅꯤꯡꯕ ꯑꯝꯇ ꯈꯜꯂꯨ ꯚꯥꯏ꯫ ꯁꯥꯟꯇꯤꯀꯨꯃꯥꯔ ꯃꯤꯠ ꯋꯥꯁꯇꯒꯤ ꯅꯪ ꯆꯥꯅꯤꯡꯕ ꯑꯃ ꯈꯜꯂꯨ, ꯂꯣꯏ ꯂꯩꯊꯒꯦ ꯚꯥꯏ꯫ ꯅꯪꯕꯨ ꯁꯤꯃꯥꯁꯨ ꯐꯅ ꯌꯦꯡꯉꯤ, ꯑꯗꯨꯗ ꯁ꯭ꯃꯣꯀꯤꯡ ꯀꯤꯜꯁ, ꯇꯣꯕꯥꯀꯣ ꯅꯨꯡꯀꯣ ꯑꯗꯨ ꯑꯗꯥ ꯊꯥꯔꯤꯗꯨ ꯀꯩꯝ ꯈꯪꯗꯕ꯭ꯔꯕ? ꯑꯗꯨꯅ ꯈꯤꯇꯪ ꯉꯥꯏꯔꯦ ꯅꯪ ꯁꯤꯗꯩꯗꯤ ꯍꯥꯔꯥ ꯊꯨꯡꯗꯅ ꯁꯤꯗ ꯃꯥꯅ ꯑꯍꯨ, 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 ꯑꯍꯨꯅ ꯈꯨꯔ ꯁꯤꯗꯧꯕ ꯅꯪ꯫ ꯃꯟꯗꯥꯀꯤꯅꯤꯗ ꯚꯣꯠ ꯄꯤꯗꯕ ꯀꯅꯥꯝꯇ ꯌꯥꯔꯣꯏ꯫ ꯀꯔꯤꯒꯨꯝꯕ ꯍꯦꯛ ꯄꯤꯗ꯭ꯔꯕ, ꯁꯤꯒꯤ ꯃꯊꯧ ꯂꯥꯛꯀꯅꯤ ꯈꯪꯉꯣ꯫ ꯑꯩꯅ ꯅꯍꯥꯟ ꯍꯥꯏꯗ꯭ꯔꯣ, ꯊꯛꯑꯁꯨ ꯆꯥꯔꯁꯨ ꯌꯦꯡ ꯌꯦꯡ ꯊꯛꯎ, ꯈꯔ ꯌꯦꯡ ꯌꯦꯡ ꯆꯥꯎꯑꯣꯅ꯫ ꯐꯔꯦꯅꯦ ꯍꯧꯖꯤꯛꯇꯤ꯫ ꯆꯣ, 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 ꯉꯥꯏꯍꯥꯛꯇ ꯇꯨꯝꯒꯦ, ꯆꯣ꯫ ꯑꯁ꯭ꯋꯥꯏꯗ ꯑꯝꯇ ꯆꯠꯊꯣꯛꯑꯣ, ꯆꯣ꯫ ꯇꯥꯅꯤꯡꯗꯕꯅ ꯂꯣꯏꯔꯦ ꯅꯪ ꯂꯦꯛꯆꯔꯗꯣ꯫ ꯆꯠꯂꯣ ꯑꯁ꯭ꯋꯥꯏꯗ, ꯆꯠꯂꯣ꯫ ꯐꯣꯇꯣ ꯀꯥꯞꯀꯦ, ꯈꯔ ꯈꯔ ꯆꯪꯁꯤꯟꯅꯨ꯫ ꯈꯖꯤꯛ ꯈꯖꯤꯛ, ꯈꯖꯤꯛ ꯈꯖꯤꯛ ꯆꯪꯁꯤꯟꯅꯨ꯫ ꯌꯥꯔꯕ? ꯌꯥꯔꯦ, ꯌꯥꯔꯦ꯫ ꯑꯁ, ꯃꯅꯤꯡꯒꯤ ꯑꯃꯨꯕꯁꯤꯗꯤ ꯀꯦꯃꯦꯔꯥꯗ ꯇꯥꯎ ꯌꯥꯗ꯭ꯔꯦ꯫ ꯍꯥꯏꯃꯟꯗ꯭ꯔꯣ ꯁꯤꯗꯤ? ꯚꯥꯏ, ꯃꯤꯁ ꯆꯦꯅꯨꯁꯦ ꯃꯁꯛ ꯐꯖꯗ꯭ꯔꯥ? ꯐꯖꯩ ꯚꯥꯏ꯫ ꯕꯁꯟꯇ ꯅꯣꯡꯉꯥꯝꯇꯥꯗ ꯑꯩ ꯅꯩꯔꯦ ꯀꯣꯏꯁꯜꯂꯣꯔꯥ? ꯀꯣꯏꯁꯜꯂꯗꯕꯅꯤ ꯀꯩꯅꯣ, ꯅꯩꯁꯜꯂꯣ ꯀꯩꯅꯣ꯫ I love you ꯁꯂꯥ ꯀꯥꯏ ꯇꯧꯁꯜꯂꯕ? Next, I pick up this number is single number. Single number. ꯍꯧꯖꯤꯛꯇꯤ ꯏꯪꯊꯝꯊꯥ ꯆꯪꯉꯛꯂꯕꯅꯤꯅ ꯌꯣꯡꯆꯥꯛꯁꯨ ꯃꯔꯥꯡ ꯀꯥꯏꯅ ꯐꯪꯉꯛꯂꯅꯤ꯫ ꯑꯩꯅ ꯌꯣꯡꯆꯥꯛꯁꯤꯡ ꯑꯗꯨꯕꯨ ꯆꯥꯁꯤꯜꯂꯒ ꯅꯈꯣꯏꯒꯤ ꯇꯥꯏꯕꯪ ꯃꯤꯑꯣꯏꯕꯒꯤ ꯂꯩꯐꯝ ꯃꯅꯥꯛꯇ ꯑꯩꯅ ꯈꯣꯡ ꯍꯥꯝꯖꯤꯜꯂꯒ ꯃꯅꯝ ꯆꯥꯏꯊꯣꯛꯀꯅꯤ꯫ ꯆꯠꯂꯣ, ꯅꯈꯣꯏꯒꯤ ꯅꯃꯥ ꯅꯄꯥꯗ ꯇꯝꯃꯨꯆꯣ꯫ ꯑꯩꯈꯣꯏ ꯈꯨꯋꯥꯡꯁꯤ ꯆꯞ ꯆꯥꯔꯝꯅꯤ꯫ ꯌꯥꯝ ꯋꯥꯡꯕ ꯃꯤꯁꯦ ꯁꯨꯝ ꯊꯤꯒꯠꯂꯒ ꯀꯔꯤꯝ ꯑꯣꯏꯔꯝꯗ꯭ꯔꯦ, ꯃꯣꯏꯁꯦ ꯁꯣꯏꯅꯥ ꯍꯥꯏꯕ ꯑꯣꯏ ꯂꯩꯔꯝꯃꯦꯗ꯫ ꯈꯥꯂꯤ, ꯀꯤ ꯍꯥꯏꯕꯤꯔꯛꯏꯕꯣ ꯅꯪ? ꯑꯩꯉꯣꯟꯗꯗꯤ ꯈꯪꯒꯗꯧꯅꯤ꯫ ꯅꯨꯡꯉꯥꯏꯔꯦ ꯁꯤꯅꯤ ꯑꯗꯩꯗꯤ꯫ ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ, ꯁꯦꯝꯗꯣꯛꯆꯅꯕꯒꯤ ꯃꯇꯝ ꯂꯧꯖꯒꯦ꯫